ꯄꯨꯁꯄꯥ ꯔꯥꯅꯤꯒꯤ ꯁꯁꯄꯦꯟ ꯔꯤꯚꯣꯛ ꯇꯧꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯀꯣꯗ ꯑꯣꯐ ꯀꯟꯗꯛ ꯆꯠꯅꯈ꯭ꯔꯕ ꯃꯇꯨꯡ, ꯏꯂꯦꯛꯁꯟ ꯀꯦꯝꯄꯦꯟꯒ ꯃꯔꯤ ꯂꯩꯅꯅ ꯁ꯭ꯇꯦꯠ ꯑꯁꯤꯗ ꯄ꯭ꯔꯥꯏꯝ ꯃꯤꯅꯤꯁꯇꯔ ꯂꯥꯛꯈꯤꯕꯒꯤ ꯊꯧꯔꯝ ꯑꯃꯁꯨꯡ BJPꯒꯤ ꯃꯤꯔꯦꯞ ꯑꯣꯏꯕ ꯑꯃꯒꯤ ꯐꯤꯔꯥꯜ ꯆꯤꯡꯈꯠꯄꯒꯤ ꯊꯧꯔꯝꯗ ꯏꯁꯩ ꯁꯛꯂꯨꯕꯒꯤꯗꯃꯛ ꯒꯚꯔꯟꯃꯦꯟꯠ ꯑꯥꯏꯗꯤꯌꯦꯜ ꯕ꯭ꯂꯥꯏꯟ ꯁ꯭ꯀꯨꯜ ꯇꯥꯛꯌꯦꯜꯒꯤ ꯃ꯭ꯌꯨꯖꯤꯛ ꯏꯟꯁꯇ꯭ꯔꯛꯇꯔ ꯍꯨꯏꯗ꯭ꯔꯣꯝ ꯄꯨꯁꯄꯥ ꯔꯥꯅꯤꯒꯤ ꯁꯁꯄꯦꯟ ꯇꯧꯈꯤꯕꯒꯤ ꯑꯣꯔꯗꯔ ꯑꯗꯨ ꯔꯤꯚꯣꯛ ꯇꯧꯈ꯭ꯔꯦ꯫ ꯄꯨꯁꯄꯥ ꯔꯥꯅꯤꯒꯤ ꯁꯁꯄꯦꯟꯁꯟꯒꯤ ꯑꯣꯔꯗꯔ ꯔꯤꯚꯣꯛ ꯇꯧꯔꯦ ꯍꯥꯏꯕꯒꯤ ꯑꯣꯔꯗꯔ ꯑꯗꯨ ꯉꯔꯥꯡ ꯁꯣꯁꯤꯌꯦꯜ ꯋꯦꯜꯐꯤꯌꯔꯒꯤ ꯗꯥꯏꯔꯦꯛꯇꯔ N ꯎꯇꯝꯅ ꯊꯣꯛꯈ꯭ꯔꯦ꯫ P ꯗꯣꯉꯦꯜ ꯃꯅꯤꯄꯨꯔꯒꯤ DGP ꯑꯣꯏꯔꯒꯅꯤ꯫ P ꯗꯣꯉꯦꯜ IPS ꯃꯅꯤꯄꯨꯔꯒꯤ ꯗꯤꯔꯦꯛꯇꯔ ꯖꯦꯅꯔꯦꯜ ꯑꯣꯐ ꯄꯨꯂꯤꯁ, DGP ꯑꯃꯗꯤ ꯄꯨꯂꯤꯁ ꯐꯣꯔꯁꯀꯤ ꯍꯦꯗ ꯑꯣꯏꯅ ꯈꯜꯂꯦ ꯍꯥꯏꯅ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤ DP ꯑꯅꯥ ꯑꯔꯥꯝꯕꯝꯅ ꯃꯅꯤꯄꯨꯔꯒꯤ ꯒꯚꯔꯅꯔ ꯂꯥ ꯒꯅꯦꯁꯟꯒꯤ ꯃꯤꯡꯗ ꯊꯣꯛꯄ ꯑꯣꯔꯗꯔ ꯑꯃꯅ ꯍꯥꯏꯔꯦ꯫ ꯅꯍꯥꯟꯒꯤ ꯑꯣꯔꯗꯔ ꯑꯗꯨꯒꯤ ꯃꯇꯨꯡ ꯏꯟꯅ P ꯗꯣꯉꯦꯜꯅ ꯈꯨꯗꯛꯇꯒꯤ ꯍꯧꯅ ꯃꯈꯥ ꯇꯥꯕ ꯌꯥꯊꯪ ꯑꯃ ꯊꯣꯛꯇ꯭ꯔꯤꯕ ꯐꯥꯎꯕ ꯍꯥꯏꯔꯤꯕ ꯐꯝꯁꯤꯡ ꯑꯁꯤ ꯄꯨꯔꯒꯅꯤ ꯍꯥꯏꯔꯦ꯫ ꯀ꯭ꯂꯥꯁ 10, 12ꯀꯤ ꯌꯦꯡꯂꯒ ꯍꯔꯥꯎ ꯀꯨꯝꯍꯩ ꯂꯦꯞꯀꯗꯕꯅꯤ꯫ ꯑꯦꯄ꯭ꯔꯤꯜ ꯊꯥꯗꯒꯤ ꯍꯧꯒꯗꯧꯔꯤꯕ Board of Secondary Education Manipur, ꯕꯣꯁꯦꯝ ꯑꯃꯗꯤ Council of Higher Secondary Education Manipur, ꯀꯣꯁꯦꯝꯅ ꯂꯧꯕ ꯀ꯭ꯂꯥꯁ 10 ꯑꯃꯗꯤ 12ꯀꯤ ꯑꯦꯛꯖꯥꯝ ꯑꯁꯤꯒꯤ ꯌꯦꯡꯗꯨꯅ ꯃꯈꯜ ꯈꯨꯗꯤꯡꯃꯛꯀꯤ ꯍꯔꯥꯎ ꯀꯨꯝꯍꯩꯁꯤꯡ ꯃꯇꯝ ꯈꯔ ꯂꯦꯞꯀꯗꯕꯅꯤ ꯍꯥꯏꯅ ꯃꯅꯤꯄꯨꯔꯒꯤ ꯃꯍꯩꯔꯣꯏ ꯂꯨꯞ ꯇꯔꯨꯛꯅ ꯊꯣꯛꯄ ꯆꯦꯔꯣꯜ ꯑꯃꯅ ꯈꯪꯍꯜꯂꯛꯂꯦ꯫ All Manipur Student Union, AMSU, Manipur Student Federation, MSF, Democratic Student Alliance of Manipur, DESAM, Kangleipak Student Association, KSA, Student Union of Kangleipak, ꯁꯨꯛ ꯑꯃꯁꯨꯡ ꯑꯄꯨꯟꯕ ꯏꯔꯩꯄꯥꯛꯀꯤ ꯃꯍꯩꯔꯣꯏ ꯁꯤꯟꯄꯥꯡꯂꯨꯞ, ꯑꯦꯝꯁꯅ ꯄꯨꯟꯅ ꯊꯥꯗꯣꯔꯛꯄ ꯆꯦꯔꯣꯜ ꯑꯁꯤꯅ ꯍꯥꯏ, ꯀꯣꯚꯤꯗ-19 ꯂꯥꯏꯅꯥ ꯂꯥꯏꯆꯠꯅ ꯃꯔꯝ ꯑꯣꯏꯔꯒ ꯆꯍꯤ 2 ꯍꯦꯟꯅ ꯅꯤꯡꯊꯤꯅ ꯃꯍꯩ ꯃꯁꯤꯡ ꯇꯝꯕ ꯐꯪꯂꯨꯗ꯭ꯔꯦ꯫ ꯃꯁꯤꯒꯤ ꯃꯇꯨꯡ ꯂꯩꯕꯥꯛꯀꯤ ꯍꯛꯁꯦꯜ ꯑꯃꯁꯨꯡ ꯁꯦꯟꯃꯤꯠꯂꯣꯟꯗ ꯈꯝ ꯊꯦꯡꯅ ꯑꯋꯥꯕ ꯃꯥꯌꯣꯛꯅꯔꯛꯈꯤꯕ ꯐꯤꯕꯝꯗꯒꯤ ꯈꯔ ꯁꯥꯐꯔꯛꯇꯨꯅ ꯃꯍꯧꯁꯥꯒꯤ ꯄꯨꯟꯁꯤꯗ ꯍꯟꯖꯤꯜꯂꯛꯄꯒ ꯂꯣꯏꯅꯅ ꯕꯣꯁꯦꯝꯅ ꯂꯧꯕ ꯀ꯭ꯂꯥꯁ 10ꯒꯤ ꯆꯥꯡꯌꯦꯡ ꯑꯦꯄ꯭ꯔꯤꯜ 5ꯗꯒꯤ ꯍꯧꯔꯒꯅꯤ꯫ ꯂꯣꯏꯅꯅ ꯀꯣꯁꯦꯝꯅ ꯂꯧꯕ ꯀ꯭ꯂꯥꯁ 11 ꯑꯃꯗꯤ 12ꯀꯤ ꯆꯥꯡꯌꯦꯡꯁꯨ ꯑꯦꯄ꯭ꯔꯤꯜ 7 ꯑꯃꯗꯤ 8ꯗꯒꯤ ꯍꯧꯒꯗꯧꯔꯤꯕꯅꯤ꯫ ꯅꯦꯇꯣꯒꯤ ꯂꯥꯟꯃꯤꯁꯤꯡ ꯌꯨꯀ꯭ꯔꯦꯟꯗ ꯈꯣꯡꯁꯥꯟꯅꯅꯕ ꯁꯦꯝ ꯁꯥꯈ꯭ꯔꯦ꯫ ꯕꯥꯏꯗꯦꯟ ꯌꯥꯎꯅ ꯅꯦꯇꯣꯒꯤ ꯃꯤꯇꯤꯡ ꯄꯥꯡꯊꯣꯛꯀꯗꯧꯔꯦ꯫ ꯍꯧꯖꯤꯛ ꯍꯧꯖꯤꯛ ꯌꯨꯀ꯭ꯔꯦꯟꯗ ꯑꯣꯏꯔꯛꯂꯤꯕ ꯐꯤꯕꯝ ꯑꯁꯤꯒ ꯃꯔꯤ ꯂꯩꯅꯅ ꯃꯤꯑꯣꯏꯕꯒꯤ ꯃꯤꯅꯨꯡꯁꯤ ꯌꯦꯡꯂꯒ ꯌꯨꯀ꯭ꯔꯦꯟꯕꯨ ꯉꯥꯛ ꯁꯦꯟꯅꯅꯕ ꯃꯁꯤꯒꯤ ꯂꯥꯟꯃꯤꯁꯤꯡ ꯂꯩꯕꯥꯛ ꯑꯗꯨꯗ ꯆꯪꯅꯕ ꯁꯦꯝ ꯁꯥꯈ꯭ꯔꯦ꯫ ꯃꯁꯤꯒ ꯃꯔꯤ ꯂꯩꯅꯅ ꯉꯁꯤ USAꯒꯤ ꯄ꯭ꯔꯁꯤꯗꯦꯟꯠ ꯖꯣ ꯕꯥꯏꯗꯦꯟ ꯌꯥꯎꯅ ꯅꯦꯇꯣꯒꯤ ꯌꯥꯝꯅ ꯃꯔꯨꯑꯣꯏꯕ ꯃꯤꯇꯤꯡ ꯄꯥꯡꯊꯣꯛꯇꯨꯅ ꯍꯧꯖꯤꯛ ꯔꯁꯤꯌꯥꯅ ꯌꯨꯀ꯭ꯔꯦꯟꯗ ꯆꯠꯊꯔꯤꯕ ꯃꯤꯂꯤꯇꯔꯤ ꯑꯣꯄꯔꯦꯁꯟ ꯑꯁꯤꯒꯤ ꯃꯇꯥꯡꯗ ꯌꯥꯝꯅ ꯃꯔꯨꯑꯣꯏꯅ ꯈꯟꯅꯒꯅꯤ ꯍꯥꯏꯔꯦ꯫ ꯚꯥꯔꯠꯀꯤ ꯃꯇꯝꯗ ꯅꯨꯡꯊꯤꯜ ꯄꯨꯡ 5ꯗ ꯄꯥꯡꯊꯣꯛꯀꯗꯕ ꯅꯦꯇꯣꯒꯤ ꯃꯤꯐꯝ ꯑꯗꯨꯗ ꯑꯃꯦꯔꯤꯀꯥꯒꯤ ꯄ꯭ꯔꯁꯤꯗꯦꯟꯠ ꯖꯣ ꯕꯥꯏꯗꯦꯟꯁꯨ ꯁꯔꯨꯛ ꯌꯥꯒꯅꯤ꯫ ꯑꯃꯔꯣꯝꯗ ꯔꯁꯤꯌꯥꯅ ꯍꯧꯖꯤꯛꯁꯨ ꯂꯦꯞꯄ ꯂꯩꯇꯅ ꯌꯨꯀ꯭ꯔꯦꯟꯒꯤ ꯃꯊꯛꯇ ꯃꯤꯁꯥꯏꯜ ꯀꯥꯞꯁꯤꯟꯗꯨꯅ ꯑꯦꯇꯦꯛ ꯇꯧꯕ ꯂꯦꯞꯇ꯭ꯔꯦ꯫ ꯌꯨꯔꯣꯄꯤꯌꯟ ꯂꯩꯕꯥꯛꯁꯤꯡꯅ ꯔꯁꯤꯌꯥꯅ ꯆꯠꯊꯔꯤꯕ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯈ꯭ꯔꯦ꯫ ꯔꯁꯤꯌꯥꯅ ꯊꯤꯌꯦꯇꯔ ꯑꯃꯗꯤ ꯃꯍꯩꯂꯣꯏꯁꯪꯁꯤꯡꯗ ꯕꯣꯝ ꯊꯥꯗꯗꯨꯅ ꯑꯃꯗꯤ ꯃꯤꯁꯥꯏꯜ ꯀꯥꯞꯁꯤꯟꯗꯨꯅ ꯃꯥꯡꯍꯟ ꯇꯥꯛꯍꯟꯕꯒꯤ ꯊꯕꯛꯁꯨ ꯂꯦꯞꯇꯅ ꯆꯠꯊꯔꯤ꯫ ꯑꯃꯔꯣꯝꯗ ꯏꯟꯇꯔꯅꯦꯁꯅꯦꯜ ꯀꯣꯔꯠ ꯑꯣꯐ ꯖꯁꯇꯤꯁꯅ ꯔꯁꯤꯌꯥꯗ ꯈꯨꯗꯛꯇ ꯂꯥꯟ ꯂꯦꯞꯅꯕ ꯈꯪꯍꯟꯈꯤꯕ ꯑꯗꯨ ꯔꯁꯤꯌꯥꯅ ꯃꯋꯥ ꯂꯧꯈꯤꯗ꯭ꯔꯦ꯫ ꯃꯗꯨꯒꯤ ꯃꯍꯨꯠꯇ ꯍꯦꯟꯅ ꯀꯟꯁꯤꯟꯗꯨꯅ ꯃꯤꯂꯤꯇꯔꯤ ꯑꯣꯄꯔꯦꯁꯟ ꯆꯠꯊꯔꯛꯄꯗꯒꯤ ꯅꯦꯇꯣꯅ ꯃꯗꯨꯕꯨ ꯉꯥꯛꯊꯣꯛꯅꯕ ꯃꯈꯣꯏꯒꯤ ꯂꯥꯟꯃꯤꯁꯤꯡ ꯌꯨꯀ꯭ꯔꯦꯟꯒꯤꯗꯃꯛ ꯈꯣꯡꯁꯥꯅꯕ ꯂꯦꯞꯈꯤꯕꯅꯤ꯫ ꯅꯦꯇꯣꯅ ꯐꯣꯡꯗꯣꯛꯈꯤꯕꯗ ꯔꯁꯤꯌꯥꯅ ꯃꯔꯥꯜ ꯂꯩꯖꯗꯕ ꯃꯤꯑꯣꯏ ꯀꯌꯥ ꯍꯥꯠꯄꯗ ꯅꯠꯇꯅ ꯊꯤꯌꯦꯇꯔ ꯑꯃꯗꯤ ꯁ꯭ꯀꯨꯜꯅꯆꯤꯡꯕꯗ ꯃꯤꯁꯥꯏꯜ ꯀꯥꯞꯁꯤꯟꯗꯨꯅ ꯑꯃꯗꯤ ꯕꯣꯝ ꯊꯥꯗꯗꯨꯅ ꯑꯦꯇꯦꯛ ꯇꯧꯔꯤꯕ ꯑꯁꯤ ꯃꯤꯑꯣꯏꯕꯒꯤ ꯂꯤꯆꯠ ꯅꯠꯇꯦ ꯍꯥꯏꯈ꯭ꯔꯦ꯫ ꯑꯃꯔꯣꯝꯗ ꯔꯁꯤꯌꯥꯅꯗꯤ ꯃꯤꯆꯝꯁꯤꯡꯗ ꯑꯦꯇꯦꯛ ꯇꯧꯈꯤꯕ ꯂꯩꯇꯦ, ꯃꯤꯆꯝꯁꯤꯡ ꯆꯠꯊꯣꯛ ꯆꯠꯁꯤꯟ ꯇꯧꯅꯕ ꯀꯣꯔꯤꯗꯣꯔꯁꯤꯡ ꯍꯥꯡꯗꯨꯅ ꯊꯝꯂꯤ ꯍꯥꯏꯅ ꯐꯣꯡꯗꯣꯛꯈ꯭ꯔꯦ꯫ ꯑꯦꯖꯦꯟꯁꯤꯒꯤ ꯄꯥꯎꯒꯤ ꯃꯇꯨꯡ ꯏꯟꯅ, ꯉꯁꯤꯁꯨ ꯔꯁꯤꯌꯥꯅ ꯌꯨꯀ꯭ꯔꯦꯟꯒꯤ ꯃꯐꯝ ꯀꯌꯥꯗ ꯑꯀꯟꯕ ꯃꯑꯣꯡꯗ ꯃꯤꯁꯥꯏꯜ ꯀꯥꯞꯁꯤꯟꯗꯨꯅ ꯑꯃꯗꯤ ꯕꯣꯝ ꯊꯥꯗꯗꯨꯅ ꯑꯦꯇꯦꯛ ꯇꯧꯈꯤ ꯍꯥꯏꯔꯦ꯫ ꯌꯨꯀ꯭ꯔꯦꯟꯅ ꯔꯁꯤꯌꯥꯒꯤ ꯂꯥꯟꯒꯤ ꯖꯍꯥꯖ ꯑꯃ ꯊꯨꯒꯥꯏꯈ꯭ꯔꯦ꯫ ꯔꯁꯤꯌꯥꯒꯤ ꯂꯥꯟꯃꯤ 7,000ꯇꯒꯤꯅ 15,000 ꯁꯤꯔꯝꯕ ꯌꯥꯏ, ꯅꯦꯇꯣ꯫ ꯔꯁꯤꯌꯥꯒꯤ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯌꯨꯀ꯭ꯔꯦꯟꯗ ꯂꯥꯟꯗꯥꯁꯤꯜꯂꯛꯂꯤꯕ ꯑꯁꯤꯗ ꯔꯁꯤꯌꯟ ꯐꯣꯔꯁꯀꯤ ꯑꯣꯏꯅ ꯈ꯭ꯋꯥꯏꯗꯒꯤ ꯆꯥꯎꯅ ꯃꯥꯡꯖꯕ ꯑꯃ ꯑꯣꯏꯅ ꯂꯥꯟꯒꯤ ꯇꯦꯡꯛ, ꯑꯥꯔꯃꯔ ꯚꯦꯍꯤꯀꯜ ꯑꯃꯗꯤ ꯂꯥꯟꯃꯤ ꯍꯣꯟꯖꯤꯟꯕꯗ ꯖꯍꯥꯖ ꯑꯃ ꯌꯨꯀ꯭ꯔꯦꯟꯒꯤ ꯐꯣꯔꯁꯁꯤꯡꯅ ꯊꯨꯒꯥꯏꯈ꯭ꯔꯦ, ꯀ꯭ꯂꯦꯝ ꯇꯧꯈ꯭ꯔꯦ꯫ ꯃꯔꯛ ꯑꯁꯤꯗ ꯔꯁꯤꯌꯥꯒꯤ ꯂꯥꯟꯃꯤ 7,000ꯇꯒꯤ 15,000 ꯐꯥꯎꯕꯗꯤ ꯂꯥꯟ ꯑꯁꯤꯗ ꯁꯤꯔꯝꯂꯒꯅꯤ ꯍꯥꯏꯅ ꯅꯦꯇꯣꯅ ꯐꯣꯡꯗꯣꯛꯈ꯭ꯔꯦ꯫ ꯉꯁꯤꯗꯒꯤ ꯅꯨꯃꯤꯠ ꯅꯤꯅꯤꯃꯨꯛꯀꯤ ꯃꯃꯥꯡꯗ ꯔꯁꯤꯌꯥꯒꯤ ꯁ꯭ꯇꯦꯠ ꯃꯤꯗꯤꯌꯥꯅ ꯃꯤꯂꯤꯇꯔꯤ ꯂꯦꯟꯗꯤꯡ ꯁꯤꯞ ꯑꯣꯔꯛꯁꯥꯅ ꯌꯨꯀ꯭ꯔꯦꯟꯒꯤ ꯈꯥ ꯊꯪꯕꯗ ꯂꯩꯕ ꯄꯣꯔꯠ ꯕꯥꯔꯗꯤꯌꯥꯅꯥꯛꯁꯇ ꯊꯨꯡꯈꯤꯕꯒ ꯂꯣꯏꯅꯅ ꯇꯦꯡꯛ, ꯑꯥꯔꯃꯔ ꯚꯦꯍꯤꯀꯜ ꯑꯃꯗꯤ ꯂꯥꯟꯃꯤꯁꯤꯡ ꯍꯣꯟꯖꯤꯜꯂꯛꯄꯒꯤ ꯊꯧꯑꯣꯡꯁꯤꯡ ꯑꯃ ꯎꯠꯈꯤ꯫ ꯄꯣꯔꯠ ꯑꯗꯨꯗꯒꯤ ꯃꯩ ꯆꯥꯛꯂꯒ ꯃꯩꯈꯨ ꯆꯥꯎꯅ ꯀꯥꯔꯛꯄꯒꯤ ꯁꯛꯇꯝ, ꯚꯤꯗꯤꯑꯣ ꯑꯃꯗꯤ ꯐꯣꯇꯣꯁꯤꯡ ꯑꯣꯟꯂꯥꯏꯟꯗ ꯊꯥꯗꯣꯔꯛꯄ ꯎꯈꯤ꯫ ꯆꯌꯣꯜ ꯑꯃꯔꯣꯝꯒꯤ ꯃꯃꯥꯡꯗ ꯔꯁꯤꯌꯥꯅ ꯐꯣꯡꯗꯣꯛꯈꯤꯕꯗ ꯇꯦꯡꯛ, ꯑꯥꯔꯃꯔ ꯚꯦꯍꯤꯀꯜ ꯑꯃꯗꯤ ꯑꯇꯩ ꯑꯇꯣꯞꯄ ꯃꯈꯜꯒꯤ ꯈꯨꯠꯁꯨ ꯈꯨꯠꯂꯥꯏ ꯑꯃꯗꯤ ꯂꯥꯟꯃꯤꯁꯤꯡ ꯌꯥꯎꯔꯕ ꯖꯍꯥꯖ 10ꯗꯤ ꯄꯣꯔꯠ ꯑꯗꯨꯗ ꯊꯨꯡꯅꯕꯒꯤꯗꯃꯛꯇ ꯁꯦꯝ ꯁꯥꯗꯨꯅ ꯂꯩꯔꯦ ꯍꯥꯏꯅ ꯈꯪꯍꯟꯈ꯭ꯔꯕꯅꯤ꯫ ꯃꯁꯤ ꯃꯔꯨꯑꯣꯏꯅ ꯌꯨꯀ꯭ꯔꯦꯟꯗ ꯈꯨꯗꯨꯝ ꯆꯟꯁꯤꯜꯂꯛꯂꯕ ꯃꯔꯨꯑꯣꯏꯕ ꯄꯣꯔꯠ ꯁꯤꯇꯤ ꯑꯁꯤꯗ ꯔꯁꯤꯌꯥꯒꯤ ꯃꯄꯥꯡꯒꯜ ꯍꯦꯟꯒꯠꯍꯟꯅꯕꯒꯤꯗꯃꯛꯇꯅꯤ ꯍꯥꯏꯔꯦ꯫ ꯔꯁꯤꯌꯥꯒꯤ ꯂꯥꯟꯃꯤꯁꯤꯡꯅ ꯌꯨꯀ꯭ꯔꯦꯟꯒꯤ ꯈꯥ ꯊꯪꯕ ꯂꯝꯗꯝꯒꯤ ꯁꯔꯨꯛꯇ ꯑꯦꯌꯔ ꯑꯃꯗꯤ ꯑꯥꯔꯇꯤꯂꯔꯤ ꯁ꯭ꯇ꯭ꯔꯥꯏꯛ ꯆꯠꯊꯗꯨꯅ ꯔꯁꯤꯌꯥꯅ ꯑꯣꯀꯨꯄꯥꯏ ꯇꯧꯗꯨꯅ ꯂꯩꯔꯤꯕ ꯀ꯭ꯔꯤꯃꯤꯌꯥ ꯄꯦꯅꯤꯟꯁꯨꯂꯥ ꯑꯃꯗꯤ ꯔꯁꯤꯌꯥ ꯇꯦꯔꯤꯇꯣꯔꯤꯒꯤ ꯃꯔꯛꯇ ꯂꯦꯟ ꯀꯣꯔꯤꯗꯣꯔ ꯑꯃ ꯁꯦꯝꯅꯅꯕ ꯍꯣꯠꯅꯔꯤꯕꯅꯤ꯫ ꯑꯗꯨꯝ ꯑꯣꯏꯅꯃꯛ, ꯂꯥꯡꯒꯣꯏ ꯆꯟꯗꯨꯅ ꯂꯩꯔꯤꯕ ꯃꯥꯔꯤꯌꯣꯄꯣꯜꯗꯁꯨ ꯑꯀꯟꯕ ꯃꯑꯣꯡꯗ ꯂꯥꯟ ꯁꯣꯛꯅꯔꯤ꯫ ꯔꯁꯤꯌꯥꯒꯤ ꯂꯥꯟꯃꯤꯁꯤꯡ ꯑꯁꯤꯅ ꯃꯥꯔꯤꯌꯣꯄꯣꯜ ꯇꯝꯅ ꯆꯪꯁꯤꯟꯅꯅꯕ ꯍꯣꯠꯅꯕꯗ ꯑꯀꯟꯕ ꯃꯑꯣꯡꯗ ꯌꯨꯀ꯭ꯔꯦꯟꯒꯤ ꯂꯥꯟꯃꯤꯁꯤꯡꯗ ꯑꯊꯤꯡꯕ ꯄꯤꯗꯨꯅ ꯂꯥꯟꯊꯦꯡꯅꯔꯤ꯫ ꯔꯁꯤꯌꯥ ꯂꯩꯕꯥꯛ ꯑꯁꯤ ꯂꯥꯟ ꯑꯁꯤꯗ ꯆꯥꯎꯅ ꯑꯃꯥꯡ ꯑꯇꯥ ꯊꯣꯛꯂꯦ꯫ ꯀꯔꯤꯒꯨꯝꯕ ꯄꯨꯇꯤꯟꯒꯤ ꯔꯦꯖꯤꯝ ꯑꯁꯤꯅ ꯔꯁꯤꯌꯥꯒꯤ ꯃꯤꯌꯥꯝꯗ ꯈꯪꯍꯟꯗꯕ ꯇꯥꯔꯕꯁꯨ, ꯃꯍꯥꯛꯀꯤ ꯁꯦꯅꯤꯌꯔ ꯑꯦꯗꯚꯥꯏꯖꯔꯁꯤꯡꯅ ꯄꯨꯇꯤꯟꯗ ꯑꯀꯟꯕ ꯃꯑꯣꯡꯗ ꯄ꯭ꯔꯦꯁꯔ ꯄꯤꯔꯦ ꯍꯥꯏꯕ ꯋꯥꯐꯝꯗꯤ ꯂꯩꯔꯤꯕꯅꯤ꯫ ꯉꯁꯤ ꯀ꯭ꯔꯦꯝꯂꯤꯟꯒꯤ ꯁ꯭ꯄꯣꯛꯁꯃꯦꯟ ꯗꯤꯃꯤꯇ꯭ꯔꯤ ꯄꯦꯁꯀꯣꯞꯅ ꯔꯁꯤꯌꯥꯒꯤ ꯗꯤꯐꯦꯟꯁ ꯃꯤꯅꯤꯁꯇꯔ ꯁꯔꯒꯩ ꯁꯣꯏꯕꯨ ꯎꯈꯤꯗꯕꯒꯤ ꯃꯔꯝ ꯀꯔꯤꯒꯤꯅꯣ ꯍꯥꯏꯅ ꯍꯪꯈꯤꯕꯗ, ꯗꯤꯐꯦꯟꯁ ꯃꯤꯅꯤꯁꯇꯔ ꯑꯁꯤ ꯍꯧꯖꯤꯛ ꯌꯥꯝꯅ ꯃꯊꯧ ꯆꯤꯟꯕ ꯃꯇꯝ ꯑꯣꯏ, ꯃꯍꯥꯛ ꯍꯧꯖꯤꯛ ꯂꯥꯟꯒꯤ ꯊꯕꯛ ꯊꯧꯔꯝꯁꯤꯡꯒꯤ ꯃꯇꯥꯡꯗ ꯀꯨꯞꯅ ꯌꯦꯡꯁꯤꯜꯂꯤ ꯍꯥꯏꯅ ꯄꯥꯎꯈꯨꯝ ꯄꯤꯔꯤ꯫ ꯔꯁꯤꯌꯥ ꯑꯃꯗꯤ ꯌꯨꯀ꯭ꯔꯦꯟꯒꯤ ꯃꯔꯛꯇ ꯁꯣꯛꯅꯔꯤꯕ ꯂꯥꯟ ꯑꯁꯤꯗ ꯅꯥꯀꯜ ꯑꯅꯤꯃꯛꯀꯤ ꯑꯣꯏꯅ ꯃꯤꯁꯤ ꯃꯤꯅꯥ ꯌꯥꯝꯅ ꯆꯥꯎꯅ ꯊꯣꯛꯂꯦ꯫ ꯄꯨꯇꯤꯟꯒꯤ ꯂꯥꯟꯃꯤꯁꯤꯡꯒꯤ ꯃꯔꯛꯇ ꯑꯀꯤꯕꯒꯤ ꯃꯁꯛ ꯐꯪꯅ ꯆꯥꯎꯅ ꯃꯤꯁꯤ ꯃꯤꯅꯥ ꯅꯪꯂꯦ꯫ ꯔꯁꯤꯌꯥꯅ ꯄ꯭ꯔꯁꯤꯗꯦꯟꯠ ꯄꯨꯇꯤꯟꯅꯗꯤ ꯌꯨꯀ꯭ꯔꯦꯟꯗ ꯆꯠꯊꯔꯤꯕ ꯂꯥꯟ ꯑꯁꯤ ꯌꯥꯝꯅ ꯂꯥꯏꯅ ꯃꯥꯏ ꯄꯥꯛꯀꯅꯤ ꯍꯥꯏꯅ ꯈꯜꯂꯝꯕꯗꯤ ꯌꯥꯏ꯫ ꯑꯗꯨꯕꯨ ꯂꯥꯟ ꯑꯁꯤ ꯊꯥ ꯑꯃꯔꯣꯝ ꯆꯨꯞꯅ ꯆꯠꯊꯔꯛꯈꯤꯕ ꯑꯁꯤꯗ ꯔꯁꯤꯌꯥꯒꯤ ꯂꯥꯟꯃꯤ 7000ꯇꯒꯤ 15 ꯐꯥꯎꯕꯗꯤ ꯁꯤꯔꯝꯕ ꯌꯥꯏ ꯍꯥꯏꯅ ꯅꯦꯇꯣꯒꯤ ꯑꯣꯐꯤꯁꯤꯌꯦꯜꯁꯤꯡꯒꯤ ꯃꯥꯏꯀꯩꯗꯒꯤ ꯄꯥꯅꯔꯤ꯫ ꯔꯁꯤꯌꯥꯒꯤ ꯂꯥꯟꯃꯤꯁꯤꯡ ꯑꯁꯤꯅ ꯂꯥꯟꯒꯤ ꯈꯨꯠꯁꯨ ꯈꯨꯠꯂꯥꯏꯁꯤꯡꯗ ꯌꯥꯝꯅ ꯍꯦꯟꯕ ꯇꯥꯔꯕꯁꯨ, ꯀꯦꯄꯤꯇꯦꯜ ꯀꯤꯞꯀꯤ ꯑꯀꯣꯏꯕꯗ ꯔꯁꯤꯌꯥꯒꯤ ꯂꯥꯟꯃꯤꯁꯤꯡꯅ ꯂꯧꯁꯤꯜꯂꯝꯕ ꯂꯝ ꯀꯌꯥ ꯑꯃꯁꯨ ꯌꯨꯀ꯭ꯔꯦꯟꯒꯤ ꯂꯥꯟꯃꯤꯁꯤꯡꯅ ꯍꯟꯗꯣꯛꯄ ꯉꯝꯈ꯭ꯔꯦ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅꯗꯤ ꯔꯁꯤꯌꯥꯅ ꯃꯍꯥꯛꯀꯤ ꯂꯩꯕꯥꯛꯀꯤ ꯃꯤꯌꯥꯝꯕꯨ ꯃꯥꯂꯦꯝꯒꯤ ꯂꯩꯃꯥꯏ ꯑꯁꯤꯗꯒꯤ ꯃꯨꯠꯊꯠꯅꯕ ꯍꯣꯠꯅꯔꯦ ꯍꯥꯏꯅ ꯃꯔꯥꯜ ꯁꯤꯈꯤꯕꯒ ꯂꯣꯏꯅꯅ ꯔꯁꯤꯌꯥꯒꯤ ꯂꯥꯟꯃꯤꯁꯤꯡ ꯇꯛꯊꯣꯛꯈꯤꯅꯕ US ꯑꯃꯗꯤ ꯅꯦꯇꯣꯗ ꯑꯍꯦꯟꯕ ꯂꯥꯟꯒꯤ ꯈꯨꯠꯁꯨ ꯈꯨꯠꯂꯥꯏ ꯄꯤꯕꯤꯅꯕ ꯇꯛꯁꯤꯟꯈ꯭ꯔꯦ ꯍꯥꯏꯔꯦ꯫ ꯅꯦꯇꯣꯅ ꯏꯁꯇꯔꯟ ꯌꯨꯔꯣꯞꯇ ꯂꯥꯟꯃꯤ ꯊꯥꯒꯗꯧꯔꯦ꯫ ꯅꯦꯇꯣꯅ ꯏꯁꯇꯔꯟ ꯌꯨꯔꯣꯞꯇ ꯑꯍꯦꯟꯕ ꯂꯥꯟꯃꯤꯁꯤꯡ 40,000 ꯊꯥꯕꯒꯤ ꯑꯌꯥꯕ ꯄꯤꯈ꯭ꯔꯦ ꯍꯥꯏꯅ ꯄꯥꯎꯒꯤ ꯁꯣꯔꯁ ꯑꯃꯅ ꯐꯣꯡꯗꯣꯛꯂꯦ꯫ ꯅꯦꯇꯣꯒꯤ ꯁꯦꯀ꯭ꯔꯦꯇꯔꯤ ꯖꯦꯅꯔꯦꯜ ꯖꯦꯟꯁ ꯁ꯭ꯇꯣꯜꯇꯦꯟꯕꯔꯒꯅ ꯁ꯭ꯂꯣꯚꯦꯀꯤꯌꯥ, ꯍꯪꯒꯦꯔꯤ, ꯕꯜꯒꯦꯔꯤꯌꯥ ꯑꯃꯗꯤ ꯔꯣꯃꯥꯅꯤꯌꯥꯗ ꯑꯅꯧꯕ ꯕꯦꯇꯜ ꯒ꯭ꯔꯨꯞ ꯃꯔꯤ ꯊꯥꯕꯒꯤ ꯑꯌꯥꯕ ꯄꯤꯈ꯭ꯔꯦ꯫ ꯔꯁꯤꯌꯥꯅ ꯌꯨꯀ꯭ꯔꯦꯟꯗ ꯂꯥꯟꯗꯥꯁꯤꯟꯕ ꯑꯁꯤꯅ ꯃꯔꯝ ꯑꯣꯏꯔꯒ ꯇꯨꯡ ꯀꯣꯏꯅ ꯁꯦꯀ꯭ꯌꯨꯔꯤꯇꯤꯒꯤ ꯑꯍꯣꯡꯕ ꯂꯩꯔꯒꯅꯤ꯫ ꯅꯦꯇꯣꯅ ꯇꯨꯡ ꯀꯣꯏꯅꯒꯤ ꯑꯣꯏꯅ ꯐꯣꯔꯁ ꯑꯁꯤꯒꯤ ꯃꯄꯥꯡꯒꯜ ꯁꯦꯝꯗꯣꯛꯅꯅꯕ ꯊꯧꯔꯥꯡ ꯇꯧꯔꯦ꯫ ꯃꯔꯛ ꯑꯁꯤꯗ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅꯗꯤ ꯃꯤꯌꯥꯝꯕꯨ ꯌꯨꯀ꯭ꯔꯦꯟ ꯁꯄꯣꯔꯠ ꯇꯧꯕꯤꯅꯕ ꯇꯛꯁꯤꯟꯈ꯭ꯔꯦ꯫ USAꯅꯗꯤ ꯔꯁꯤꯌꯟ ꯐꯣꯔꯁꯀꯤ ꯃꯦꯝꯕꯔꯁꯤꯡ ꯑꯁꯤꯅ ꯌꯨꯀ꯭ꯔꯦꯟꯗ ꯋꯥꯔ ꯀ꯭ꯔꯥꯏꯝ ꯆꯠꯊꯔꯦ, ꯌꯨꯀ꯭ꯔꯦꯟꯁꯨ ꯔꯁꯤꯌꯟ ꯏꯟꯗꯤꯚꯤꯖꯨꯋꯦꯜ ꯑꯃꯗꯤ ꯑꯣꯔꯒꯅꯥꯏꯖꯦꯁꯟ 65 ꯔꯣꯝ ꯍꯦꯟꯕꯗ ꯁꯦꯡꯁꯟ ꯊꯝꯈꯤꯕꯒ ꯂꯣꯏꯅꯅ ꯔꯁꯤꯌꯥꯒꯤ ꯂꯥꯟꯃꯤꯁꯤꯡ ꯂꯥꯟꯊꯦꯡꯅꯅꯕꯒꯤꯗꯃꯛꯇ ꯃꯤꯁꯥꯏꯜ 600 ꯑꯃꯒꯁꯨ ꯄꯤꯔꯒꯅꯤ ꯍꯥꯏꯔꯤ꯫ UKꯒꯤ ꯑꯣꯏꯅ ꯍꯥꯟꯅꯗꯒꯤ ꯍꯧꯅ ꯌꯨꯀ꯭ꯔꯦꯟꯗ ꯂꯥꯟꯒꯤ ꯈꯨꯠꯁꯨ ꯈꯨꯠꯂꯥꯏꯒꯤ ꯃꯇꯦꯡ ꯄꯤꯗꯨꯅ ꯂꯥꯛꯂꯤꯕ ꯑꯁꯤ ꯁꯔꯨꯛ ꯑꯅꯤꯒꯤ ꯆꯥꯡꯗ ꯍꯦꯟꯒꯠꯈ꯭ꯔꯦ꯫ ꯌꯨꯀ꯭ꯔꯦꯟꯒꯤ ꯗꯦꯃꯣꯀ꯭ꯔꯦꯇꯤꯛ ꯑꯃꯗꯤ ꯃꯅꯤꯡ ꯃꯈꯥ ꯇꯝꯕꯗ UKꯅ ꯇꯨꯡ ꯀꯣꯏꯅꯒꯤ ꯁꯄꯣꯔꯠ ꯇꯧꯒꯅꯤ ꯍꯥꯏꯔꯤ꯫